ꯈꯪꯉꯦ꯫ ꯌꯦꯡꯉꯣ, ꯑꯩꯈꯣꯏ ꯃꯥꯁꯦ ꯑꯩꯈꯣꯏ ꯃꯥ ꯐꯤ ꯇꯥꯏꯕꯒꯤ ꯐꯤꯗꯣ ꯊꯤꯟꯕ ꯆꯠꯈꯤꯕꯀꯣ꯫ ꯑꯗꯨꯒ ꯃꯥꯒꯤ ꯐꯦꯟ ꯑꯌꯥꯗꯕ ꯑꯃ ꯂꯩ, ꯐꯤ ꯇꯥꯏꯕ ꯃꯇꯝꯗ ꯍꯦꯛ ꯁꯤꯖꯤꯟꯅꯕ ꯐꯦꯟ ꯑꯃ ꯂꯩꯌꯦꯕꯀꯣ꯫ ꯁꯤꯁꯦ ꯌꯥꯗ꯭ꯔꯦ, ꯁꯦꯝꯃꯣ ꯁꯦꯝꯃꯣ ꯍꯥꯏ ꯂꯩꯕꯅꯦ꯫ ꯑꯗꯣ ꯃꯥ ꯆꯠꯈ꯭ꯔꯤꯉꯩꯁꯦ ꯁꯔꯄ꯭ꯔꯥꯏꯖ ꯑꯃ ꯇꯧꯒꯦꯕꯀꯣ꯫ ꯑꯩ ꯀꯩꯅꯣꯝꯃ ꯂꯧꯔꯨꯒꯦ, ꯑꯗꯨꯒ ꯑꯗꯨꯒꯤ ꯐꯦꯟ ꯑꯅꯧꯕ ꯑꯃ ꯂꯧꯒꯦꯕꯀꯣ, ꯁꯤ ꯁꯦꯝꯃꯣ ꯍꯥꯏꯕꯗꯨ ꯅꯠꯇꯕ꯫ ꯑꯗꯨꯒ ꯍꯣꯔꯦꯟ ꯁꯔꯄ꯭ꯔꯥꯏꯖꯇꯣ ꯌꯦꯡꯃꯤꯟꯅꯁꯦꯕ꯫ ꯁꯤꯒꯤꯁꯤꯅ ꯕꯤꯐꯣꯔꯅꯤ, ꯑꯗꯨꯒ ꯁꯤꯒꯤꯁꯤꯅ ꯑꯥꯐꯇꯔ꯫ ꯐꯦꯟ ꯃꯁꯛ ꯐꯖꯕꯤ ꯎꯪꯕ ꯌꯥꯕ꯭ꯔꯥ ꯌꯦꯡꯉꯁꯤ꯫ ꯁꯤ ꯒꯦꯂꯔꯤ ꯁꯣꯞ ꯅꯝꯕꯔ 9ꯁꯤꯗ ꯂꯥꯛꯄꯅꯦ꯫ ꯑꯩꯒꯤ ꯐꯣꯟꯒꯤ ꯆꯥꯔꯖꯔ ꯌꯥꯈꯤꯗꯕꯗꯨꯁꯨ ꯂꯩꯔꯛꯑꯅꯤ꯫ ꯄ꯭ꯂꯁ ꯁꯤ ꯅꯠꯇꯕ ꯃꯆꯨ ꯇꯔꯦꯠ ꯑꯁꯣꯝ ꯅꯥꯀꯟ ꯑꯩꯈꯣꯏ ꯌꯨꯝꯅꯥꯝ ꯀꯌꯥꯔꯣꯝ ꯂꯩꯕ ꯑꯃ ꯂꯩꯌꯦ, ꯃꯆꯨ ꯇꯔꯦꯠꯇꯨꯗꯒꯤ ꯑꯩꯈꯣꯏ ꯃꯥꯒꯤ ꯐꯦꯟꯁꯦ ꯂꯩꯗꯣꯏꯅꯦ꯫ ꯆꯪꯉꯨꯁꯦ ꯍꯥꯏꯐꯦꯠꯇꯀꯣ꯫ ꯑꯗꯨꯒ ꯐꯣꯟꯒꯤ ꯄꯣꯠ ꯆꯩ ꯈꯔ ꯂꯩꯔꯒ ꯀꯩꯅꯣ ꯇꯧꯁꯤ꯫ ꯑꯩꯈꯣꯏꯒꯤ ꯍꯥꯏꯗꯣꯛꯑꯒ ꯑꯩꯈꯣꯏ ꯃꯥꯒꯤ ꯄꯣꯠꯇꯣ ꯂꯩꯔꯁꯤ꯫ ꯃꯤ ꯌꯥꯝ ꯆꯤꯜꯂꯦ ꯁꯤꯗꯤ꯫ ꯁꯤꯅ ꯃꯤ ꯂꯣꯇꯔꯤꯒ ꯌꯥꯝ ꯇꯧꯕ ꯃꯥꯜꯂꯦ ꯁꯤꯗꯤ꯫ ꯀꯩ ꯐꯥꯎꯏ ꯌꯦꯡꯉꯁꯤ꯫ ꯍꯥꯡꯗꯣꯛ ꯌꯦꯡꯉꯁꯤ꯫ ꯊꯣꯛꯑꯣꯏ꯫ ꯁꯣꯝꯗ ꯎꯗꯦ꯫ ꯍꯟꯗꯛ ꯌꯦꯡꯁꯤ꯫ ꯂꯣꯟꯆ ꯇꯧꯕ ꯀꯨꯏꯗ꯭ꯔꯤꯕ꯭ꯔꯣ? ꯒ꯭ꯂꯥꯁ ꯇꯝꯕ꯭ꯂꯔ꯫ ꯍꯥ? ꯒ꯭ꯂꯥꯁ ꯇꯝꯕ꯭ꯂꯔ꯫ ꯑꯣ, ꯒ꯭ꯂꯥꯁ ꯇꯝꯕ꯭ꯂꯔ ꯑꯃ ꯐꯪꯗꯧꯕ꯫ ꯒꯤꯐ ꯑꯃꯗꯤ ꯑꯃꯨꯛ ꯀꯝꯄꯜꯁꯔꯤ ꯑꯣꯏꯕ꯫ ꯑꯣ, ꯒꯤꯐ ꯑꯃꯨꯛ ꯀꯝꯄꯜꯁꯔꯤ ꯑꯣꯏꯕ꯫ ꯑꯣ, ꯑꯁꯤꯒꯤꯁꯦ꯫ ꯁꯦꯁ, ꯗꯥꯎ ꯌꯥꯔꯦꯅꯦ꯫ ꯅꯩꯔꯦ꯫ ꯁꯤꯒꯤ ꯑꯩꯈꯣꯏꯒꯤ ꯑꯦꯆꯤꯁ ꯀꯦꯁꯦꯠ ꯒꯦꯂꯔꯤꯀꯣ, ꯁꯣꯞ ꯅꯝꯕꯔ 9ꯁꯤꯗ ꯃꯣꯏ BGMIꯒꯤ ꯇꯣꯔꯅꯥꯃꯦꯟ ꯑꯃ ꯇꯧꯅꯤ ꯇꯧꯔꯝꯃꯦ꯫ ꯑꯦꯟꯇ꯭ꯔꯤ ꯐꯤꯁꯤ ꯂꯨꯄꯥ 50 ꯑꯣꯏꯕꯀꯣ꯫ ꯄ꯭ꯔꯥꯏꯖ ꯄꯨꯜꯅ 10,000ꯗꯩ ꯍꯧꯔꯒ ꯑꯗꯨꯝ 5,000, 3,000, 2,000ꯁꯦ ꯂꯣꯏꯔꯦ꯫ ꯑꯥꯏꯄꯦꯗ ꯌꯥꯗꯦ, ꯃꯣꯕꯥꯏꯜ ꯑꯣꯏꯅ ꯇꯧꯒꯗꯕꯅꯦ ꯍꯥꯏꯀꯣ꯫ ꯃꯦꯞꯁꯤꯅ ꯃꯦꯞ ꯑꯍꯨꯝ, ꯏꯔꯦꯟꯖꯦꯜꯅꯦ, ꯃꯤꯔꯥꯃꯥꯔꯅꯦ, ꯁꯦꯟꯍꯣꯛꯅꯦ꯫ ꯋꯤꯅꯔ ꯍꯥꯏꯗꯤ 10 ꯄꯣꯏꯟꯠꯁꯀꯨꯝꯕ, ꯄꯣꯏꯟꯠ ꯄꯣꯏꯟꯠꯅꯤꯀꯣ꯫ ꯁꯤꯅ ꯍꯥꯟꯅ ꯑꯩꯈꯣꯏ ꯒꯦꯝ ꯁꯥꯟꯅꯕ ꯀꯥꯡꯕꯨ ꯑꯣꯏꯔꯗꯤ ꯑꯗꯨꯝ ꯈꯪꯒꯅꯤ꯫ ꯑꯗꯣ 1 ꯀꯤꯜꯗ 1 ꯄꯣꯏꯟꯠ ꯁꯨꯃꯥꯏꯅ ꯀꯤꯜ ꯄꯣꯏꯟꯠꯁꯨ ꯑꯗꯨꯝ ꯊꯝꯕ ꯃꯥꯜꯂꯦ꯫ ꯁꯨꯃꯥꯏꯅ ꯃꯌꯥꯝ ꯌꯥꯎꯕꯤꯅꯤꯡꯕ ꯂꯩꯇꯥꯔꯗꯤ ꯑꯗꯨꯝ ꯑꯩꯈꯣꯏꯒꯤ ꯑꯦꯆꯤꯁ ꯀꯦꯁꯦꯠ ꯒꯦꯂꯔꯤꯗ ꯂꯥꯛꯑꯒ ꯅꯠꯇ꯭ꯔꯒꯁꯨ ꯃꯥꯏ ꯐꯦꯁꯕꯨꯛ ꯄꯦꯖꯇ ꯑꯗꯨꯝ ꯌꯥꯎꯔꯝꯒꯅꯤ, ꯗꯤꯇꯦꯜꯁ ꯌꯥꯎꯔꯝꯒꯅꯤ ꯍꯥꯏꯕꯤꯔꯛꯑꯦ꯫ ꯑꯗꯨꯝ ꯌꯥꯎꯕꯤꯅꯤꯡꯕ ꯏꯆꯤꯟ ꯏꯅꯥꯎꯁꯤꯡꯅ ꯁꯨꯝ ꯂꯥꯛꯑꯒ ꯌꯥꯎꯕꯤꯕ ꯌꯥꯅꯤ꯫ ꯆꯥꯔꯖꯔꯁꯦ ꯀꯩꯅꯣꯒꯤ ꯇꯥꯏꯞ ꯁꯤꯒꯅꯦ, ꯇꯥꯏꯞ ꯁꯤꯗꯩꯅ ꯀꯩꯅꯣ, ꯂꯥꯏꯠꯅꯤꯡ ꯑꯣꯏꯕ꯫ C two lightning. ꯁꯤ ꯇꯨ ꯁꯤ ꯑꯃꯒ꯫ ꯁꯤ ꯇꯨ ꯁꯤ, ꯑꯥꯏꯐꯣꯟꯒꯤ꯫ ꯑꯥꯏꯐꯣꯟꯒꯤ ꯑꯃꯒ ꯀꯩꯅꯣ ꯑꯃꯒ꯫ ꯑꯥꯏꯐꯣꯟꯒꯤ C to C lightning, C to C ꯑꯃꯒ ꯁꯤ ꯇꯨ ꯂꯥꯏꯠꯅꯤꯡ ꯑꯃꯒ ꯄꯤꯔꯛꯑꯣ꯫ ꯁꯤꯅ ꯂꯣꯇꯔꯤꯒꯤꯅꯤ꯫ ꯁꯤꯒꯤꯁꯦ꯫ ꯑꯩꯅ 15K ꯃꯊꯛꯇ ꯂꯩꯕ ꯉꯩꯗꯣ꯫ ꯈ꯭ꯋꯥꯏꯗꯒꯤ ꯍꯥꯏꯌꯦꯁ ꯄ꯭ꯔꯥꯏꯁꯁꯦ ꯀꯩ ꯑꯣꯏꯕ ꯌꯥꯎꯒꯦ? ꯈ꯭ꯋꯥꯏ ꯍꯥꯏꯌꯦꯁꯁꯦ ꯇꯤꯚꯤ ꯑꯗꯒꯤ ꯁ꯭ꯃꯥꯔꯠꯐꯣꯟ꯫ ꯇꯤꯚꯤ, ꯁ꯭ꯃꯥꯔꯠꯐꯣꯟꯒ? ꯑꯣ꯫ ꯈ꯭ꯋꯥꯏꯗꯒꯤ ꯍꯥꯏꯌꯦꯁ꯫ ꯌꯥꯏꯅꯦ ꯑꯗꯨꯗꯤ꯫ 15K ꯃꯊꯛꯇꯤ ꯍꯦꯟ ꯇꯥꯔꯦ ꯑꯗꯨꯝ꯫ ꯂꯩꯕꯗ 15K ꯃꯊꯛꯇ ꯂꯩꯕꯤ ꯇꯥꯔꯦ꯫ ꯑꯩ ꯆꯥꯔꯖꯔ ꯂꯩꯕ ꯂꯥꯛꯄꯅꯦ ꯁꯣꯝꯗꯅ, ꯑꯗꯨꯒ ꯑꯩꯈꯣꯏ ꯃꯥꯒꯤ ꯐꯦꯟꯁꯨ ꯁꯣꯝ ꯅꯥꯀꯟ ꯃꯆꯨ ꯇꯔꯦꯠꯇꯒꯤ ꯆꯠꯂꯒ ꯂꯩꯔꯨꯔꯅꯤꯀꯣ꯫ ꯑꯗ ꯑꯅꯧꯕ ꯊꯣꯛꯄ ꯅꯊꯤꯡ ꯐꯣꯟ 2Aꯗꯨꯅꯤꯀꯣ꯫ ꯁꯤꯅ 8256 ꯀꯂꯔ꯫ ꯑꯗꯨꯝ ꯀꯦꯃꯦꯔꯥ ꯁꯦꯡꯕꯅꯦ ꯃꯌꯥꯝꯁꯤꯗꯤ꯫ ꯑꯗꯨꯅ ꯑꯩꯅ ꯈꯪꯉꯤꯁꯦ꯫ ꯐꯣꯟꯗꯤ ꯂꯣꯏ ꯁꯨꯔꯦ ꯑꯌꯥꯝꯕ꯫ ꯔꯤꯌꯦꯜꯃꯤꯁꯨ ꯂꯩꯔꯦ, ꯋꯥꯟ ꯄ꯭ꯂꯁ ꯂꯩꯔꯦ, 12R꯫ 12R camera ꯐꯖ ꯁꯦꯡꯉꯅꯤ꯫ ꯁꯤꯅ 12256 ꯑꯣꯏꯗꯣꯏꯅꯤ꯫ ꯃꯃꯜꯁꯦ ꯀꯌꯥ ꯂꯩꯒꯦ ꯑꯝꯇ ꯌꯦꯡꯁꯤꯀꯣ꯫ 45,999꯫ ꯑꯩ ꯁꯦꯝꯁꯪꯗꯣ ꯂꯩꯗꯨꯁꯨ ꯉꯁꯤ ꯑꯣꯏꯅ ꯂꯩꯔꯝꯒꯗꯕꯅꯤ꯫ ꯑꯦꯁꯤ ꯁꯦꯟꯊꯥꯏ ꯇꯧꯔꯤꯁꯦ꯫ ꯑꯗꯨ ꯐꯥꯔꯁꯤ꯫ ꯐꯣꯟ ꯃꯌꯥꯝꯁꯦ ꯀꯣ, ꯗꯤꯁꯄ꯭ꯂꯦ ꯇꯧꯔ ꯄꯥꯏꯔ ꯈꯣꯠꯂꯒ ꯂꯣꯏ ꯌꯦꯡ ꯌꯥꯔꯦ꯫ ꯁꯤꯁꯤꯅ S24ꯅꯦꯕ꯫ ꯀꯦꯃꯦꯔꯥ ꯀꯃꯥꯏꯅ ꯁꯦꯡꯉꯤ ꯈꯣꯠꯂꯤ, ꯀꯃꯥꯏꯅ ꯇꯧ ꯌꯥꯏ ꯈꯣꯠꯂꯤꯁꯦ꯫ ꯁꯤꯒꯤꯁꯦ ꯃꯌꯥꯝ ꯎꯔꯦꯗ꯫ ꯀꯦꯃꯦꯔꯥ ꯈꯨꯁꯦꯡꯁꯦ꯫ ꯅ꯭ꯌꯨꯇ꯭ꯔꯦꯜ ꯑꯣꯏꯍꯟꯒꯦꯔꯥ, ꯅꯦꯆꯔꯦꯜ ꯑꯣꯏꯍꯟꯒꯦꯔꯥ, ꯋꯥꯔꯝ ꯑꯣꯏꯍꯟꯒꯦꯔꯥ, ꯑꯗꯨꯝ ꯌꯦꯡ ꯌꯥꯔꯦ꯫ ꯁꯦꯡꯕ ꯍꯥꯏꯁꯤ ꯈꯨꯁꯦꯡ ꯑꯃꯅꯤ꯫ ꯐꯣꯇꯣ, ꯚꯤꯗꯤꯑꯣꯗꯅ ꯀꯃꯥꯏꯅ ꯇꯧꯏ? ꯋꯥꯎ, ꯈꯨꯁꯦꯡꯁꯦ꯫ ꯌꯦꯡꯒꯦ, ꯁꯤꯗ ꯑꯃ ꯂꯩꯔꯦ꯫ ꯃꯊꯪꯒꯤꯅ ꯑꯃꯨꯛ ꯁꯤꯅ S24 plus ꯑꯣꯏꯗꯣꯏꯅꯦꯀꯣ꯫ ꯀꯦꯃꯦꯔꯥ ꯌꯦꯡꯁꯦꯕ, ꯑꯩꯈꯣꯏꯗꯤ ꯀꯦꯃꯦꯔꯥ ꯌꯥꯝ ꯉꯥꯎꯕꯅꯦ꯫ ꯁꯦ꯫ ꯇꯣ꯫ ꯁꯤꯁꯨ ꯑꯗꯨꯝ ꯁꯦꯡꯉꯦ, ꯈꯤꯇꯪ ꯑꯩꯈꯣꯏꯅ ꯃꯥꯏꯁꯦ ꯀꯩꯅꯣ ꯇꯧꯕꯒꯤ ꯇꯥꯏꯞꯇ ꯇꯧꯋꯦ꯫ ꯑꯩꯈꯣꯏ ꯑꯥꯏꯐꯣꯟꯒꯤ ꯇꯥꯏꯞꯇ ꯇꯧꯕꯗꯣ, ꯕ꯭ꯂꯔ ꯆꯠꯄꯁꯨ ꯑꯗꯨꯝ ꯆꯠꯂꯦ꯫ ꯐꯖꯩꯁꯤꯗ ꯃꯅꯤꯡꯒꯤꯁꯦ꯫ ꯖꯨꯝꯁꯦ 10X ꯑꯣꯏꯅ ꯌꯥꯕꯅꯦ꯫ 12Xꯅꯤꯅꯦ ꯁꯤꯗꯤ꯫ ꯂꯩꯔꯦ꯫ ꯑꯗꯨꯒ ꯁꯣꯝꯁꯤꯅ Z ꯐꯣꯜꯅꯦ꯫ ꯑꯩꯈꯣꯏꯒꯤ ꯊꯨꯞꯆꯟꯕ ꯌꯥꯕꯤꯗꯣ꯫ ꯑꯗꯨꯒ ꯁꯤꯅ Z flip. Z flip ꯅꯠꯇ꯭ꯔꯒ, ꯑꯣ, ꯀꯦꯃꯦꯔꯥꯒꯤꯁꯨ ꯌꯥꯕꯤꯅꯦ꯫ ꯁꯨꯃꯥꯏꯅ ꯑꯗꯨꯝ ꯊꯝꯕꯁꯨ ꯌꯥꯔꯦ꯫ ꯑꯣ, ꯔꯤꯃꯣꯠ ꯑꯃ꯫ ꯁꯠꯇꯣꯛꯑꯗꯤ ꯃꯈꯣꯟ ꯂꯥꯛꯏꯁꯤꯗꯤ꯫ ꯀꯦꯃꯦꯔꯥꯅ ꯚꯤꯗꯤꯑꯣ ꯅꯝꯕꯁꯤ ꯁꯨꯃꯥꯏꯅ ꯇꯧꯔꯒ꯫ ꯐꯣꯇꯣꯗꯇꯪ ꯌꯥꯔꯣꯏ ꯁꯤꯒꯤꯁꯦ꯫ ꯑꯣ, ꯁꯤꯅ ꯐꯣꯇꯣꯗꯪ ꯌꯥꯕ꯫ ꯑꯦ, ꯁꯥꯔ, ꯅꯩꯗ꯭ꯔꯣ? ꯀꯥꯞꯄ ꯅꯍꯥꯟ ꯈꯨꯠꯅ ꯊꯝꯃ ꯀꯥꯞꯄꯦ꯫ ꯄꯥꯝꯗ꯭ꯔꯒ꯫ ꯑꯃꯨꯛꯀ ꯇꯧꯁꯤ꯫ ꯌꯥꯏ꯫ ꯑꯗꯨꯒ ꯑꯃꯅ ꯑꯩꯈꯣꯏꯒꯤ ꯁꯨꯃꯥꯏꯅ ꯇꯧꯔꯒ ꯚꯤꯗꯤꯑꯣꯁꯦ ꯁꯨꯃꯥꯏꯅ ꯇꯧꯔ ꯄꯥꯏꯔꯒ ꯅꯝꯕꯗꯅꯦ꯫ ꯁꯨꯃꯥꯏꯅ ꯇꯧꯔ ꯅꯝꯕ ꯌꯥꯏꯁꯦ꯫ ꯁꯤ ꯇꯧꯔ ꯅꯝꯕ ꯌꯥꯏ ꯚꯤꯗꯤꯑꯣꯁꯦ꯫ ꯑꯩꯈꯣꯏ ꯀꯦꯝꯀꯣꯔꯗꯔꯗ ꯅꯝꯕꯩ ꯇꯥꯏꯞꯇꯀꯣ꯫ ꯁꯤ ꯁ꯭ꯇꯦꯕꯤꯂꯤꯇꯤꯁꯨ ꯈꯤꯇꯪ ꯑꯗꯨꯝ ꯍꯦꯟꯒꯠꯂꯅꯤ ꯁꯤ ꯅꯝꯕꯁꯤꯅ꯫ ꯑꯩꯗꯤ ꯄꯣꯠ ꯆꯩ ꯂꯩ ꯂꯥꯛꯆꯕꯅꯤ, ꯗꯨꯀꯥꯟ ꯑꯦꯗꯚꯔꯇꯥꯏꯁ ꯇꯧꯔ ꯑꯣꯏꯅ ꯍꯟꯗꯣꯔꯦ ꯇꯧꯔꯤꯁꯦ꯫ ꯃꯌꯥꯝ ꯐꯦꯟ ꯂꯩꯐꯝꯗ ꯌꯧꯔꯦ꯫ ꯃꯆꯨ ꯇꯔꯦꯠ ꯄꯤꯇꯛ ꯄꯤꯇꯛ ꯀꯥꯞꯄꯤꯁꯦ ꯂꯥꯏꯠꯁꯦ꯫ ꯁꯤꯗ ꯂꯩꯔꯨꯔꯅꯤ ꯑꯩꯈꯣꯏ ꯃꯥꯒꯤ ꯑꯩ ꯄꯣꯠ ꯆꯩ, ꯐꯣꯟꯁꯨ ꯈꯔ, ꯐꯣꯟꯒꯤ ꯑꯦꯛꯁꯦꯁꯣꯔꯤꯁ ꯈꯔ ꯂꯩꯔꯛꯑꯦ꯫ ꯑꯗꯨꯒ ꯍꯧꯖꯤꯛꯁꯤꯅ ꯃꯆꯨ ꯇꯔꯦꯠꯇ ꯑꯃꯨꯛ ꯆꯪꯉꯨꯁꯦ꯫ ꯑꯩꯈꯣꯏ ꯃꯥꯒꯤ ꯐꯦꯟꯗꯣ ꯈꯔ ꯐꯕ ꯑꯃ ꯂꯧꯒꯦꯗ ꯍꯟꯗꯛꯇꯤ, ꯃꯃꯥꯡꯒꯤꯗꯤ ꯌꯥꯗꯦ ꯍꯥꯏꯕꯅꯤꯅꯀꯣ꯫ ꯑꯩ ꯐꯣꯟꯒ ꯌꯥꯝ ꯌꯣꯜꯂꯦꯅꯦ ꯃꯣꯏ꯫ ꯁꯤꯗ ꯋꯥꯁꯤꯡ ꯃꯦꯆꯤꯟꯁꯦ, ꯁꯤꯅ ꯀꯩꯅꯣꯅꯦ, ꯑꯩꯈꯣꯏ ꯏꯌꯔ ꯀꯨꯂꯔ ꯍꯥꯏꯒꯗ꯭ꯔꯥ, ꯑꯗꯨ ꯑꯣꯏꯗꯣꯏꯅꯦ꯫ ꯐ꯭ꯔꯤꯖꯁꯨ ꯀꯩꯁꯨ ꯃꯌꯥꯝ ꯂꯩꯔꯦꯀꯣ꯫ ꯁꯣꯝꯗꯁꯨ ꯂꯣꯇꯔꯤ ꯇꯧꯕ꯭ꯔꯣ? ꯁꯤꯗꯁꯨ ꯂꯣꯇꯔꯤ ꯇꯧꯋꯦ꯫ 10,000 ꯃꯊꯛꯇ ꯂꯩꯕ ꯃꯌꯥꯝꯗꯣ ꯂꯣꯇꯔꯤ ꯇꯧꯅꯤ꯫ ꯁꯣꯝ ꯃꯊꯛꯇ ꯀꯥꯈꯠꯄꯗꯣ꯫ ꯑꯣ꯫ ꯃꯊꯛꯇꯁꯨ ꯂꯩꯕ꯭ꯔꯥ? ꯃꯅꯨꯡꯗ ꯂꯩꯕ꯭ꯔꯥ ꯈꯟꯕ, ꯃꯅꯨꯡꯗꯁꯨ ꯂꯩ ꯂꯩꯔꯝꯃꯦ꯫ ꯑꯣ, ꯁꯤꯗ ꯂꯩ꯫ ꯄ꯭ꯔꯗꯛꯁꯤꯡꯒꯤ ꯃꯅꯨꯡꯗꯁꯨ ꯃꯌꯥꯝ ꯂꯩ ꯂꯩꯔꯝꯃꯦ ꯃꯌꯥꯝ ꯀꯣ꯫ ꯑꯩꯈꯣꯏ ꯐ꯭ꯔꯤꯖꯇꯒꯤ ꯀꯩꯗꯒꯤ ꯑꯣꯚꯟ ꯂꯩꯔꯦ ꯁꯤꯗ꯫ ꯐ꯭ꯔꯤꯖꯁꯨ ꯂꯩꯔꯦꯀꯣ꯫ ꯐ꯭ꯔꯤꯖꯁꯦ ꯃꯊꯛ ꯃꯈꯥ ꯄꯥꯟꯕꯤꯒ ꯂꯩ꯫ ꯁꯤꯗ ꯐꯖꯩ ꯐ꯭ꯔꯤꯖ ꯃꯌꯥꯝꯁꯦ, ꯃꯁꯛ ꯃꯆꯨ ꯌꯥꯝ ꯐꯖꯗ꯭ꯔꯥ? ꯋꯥꯁꯤꯡ ꯃꯦꯆꯤꯟꯅꯦꯀꯣ꯫ ꯄꯥꯈꯪ ꯈꯣꯏꯗꯤ ꯌꯥꯝ ꯀꯥꯟꯅꯕ꯫ ꯁꯤꯁꯨ ꯂꯩꯔꯛꯈꯤꯅꯤ, ꯈꯔ ꯂꯩꯔꯒ ꯂꯩꯔꯒꯦ꯫ ꯄꯩꯁꯥ ꯂꯩꯔꯀꯥꯟꯗꯀꯣ, ꯍꯌꯦꯡ ꯄꯩꯁꯥ ꯊꯣꯛꯑꯀꯥꯟꯗ ꯂꯩꯔꯒꯦ꯫ ꯍꯧꯖꯤꯛꯄꯨꯗꯤ ꯂꯩꯕ ꯉꯝꯗ꯭ꯔꯤ꯫ ꯁꯤꯁꯦ 8 ꯀꯦꯖꯤ ꯋꯥꯁꯤꯡ ꯃꯦꯆꯤꯟ ꯂꯩꯔꯦ꯫ ꯐ꯭ꯔꯤꯖ ꯑꯁꯣꯝ ꯅꯥꯀꯟꯗ ꯈꯔ ꯂꯩꯔꯦ꯫ ꯀꯝꯄꯅꯤ ꯃꯈꯜ ꯃꯈꯜꯅꯤ ꯂꯩꯔꯤꯁꯦ꯫ ꯍꯦꯌꯔꯒꯤ ꯂꯩꯔꯤ, ꯑꯗꯨꯒ ꯒꯣꯗ꯭ꯔꯦꯖ ꯂꯩꯔꯤ꯫ ꯚꯣꯜꯇꯥꯁꯁꯦ ꯐ꯭ꯔꯤꯖꯁꯦ ꯌꯥꯝ ꯐꯩ ꯍꯥꯏꯕꯅꯦ, ꯚꯣꯜꯇꯥꯁꯁꯦ꯫ ꯇꯥꯇꯥꯒꯤ ꯄ꯭ꯔꯗꯛꯅꯤꯀꯣ꯫ ꯀ꯭ꯋꯥꯂꯤꯇꯤꯁꯦ ꯌꯦꯡꯉꯣ, ꯑꯗꯨꯝ ꯌꯦꯡꯉꯣ, ꯑꯗꯨꯝ ꯈꯪꯕꯤꯔꯝꯃꯅꯤ ꯃꯌꯥꯝ꯫ ꯁꯦꯝꯁꯪꯒꯤ ꯋꯥꯁꯤꯡ ꯃꯦꯆꯤꯟ ꯅꯩꯅꯦ ꯁꯤꯗꯤ꯫ ꯑꯣ, ꯁꯨꯃꯥꯏꯅ ꯍꯥꯏꯒꯠꯂꯒ ꯇꯧ ꯌꯥꯕꯅꯦꯕ꯫ ꯁꯦꯁ꯫ ꯑꯅꯧ ꯑꯅꯧꯕ꯫ ꯍꯩ, ꯇꯞꯅꯒ ꯈꯨꯝꯖꯤꯜꯂꯦ꯫ ꯁꯤꯁꯤꯅ ꯑꯩꯈꯣꯏꯒꯤ ꯁꯕꯃꯦꯔꯤꯟꯒꯤ ꯊꯣꯡꯅꯥꯎ ꯃꯥꯟꯕꯤ ꯋꯥꯁꯤꯡ ꯃꯦꯆꯤꯟꯗꯣ ꯁꯣꯝꯗ ꯂꯩꯔꯦ꯫ ꯚꯣꯜꯇꯥꯁꯀꯤꯅꯤ ꯁꯤꯀꯣ꯫ ꯁꯣꯝꯅ ꯂꯣꯏꯗꯀꯤ꯫ ꯁꯤ ꯁꯦꯝꯁꯪ꯫ ꯁꯦꯝꯁꯪꯒꯤ꯫ ꯁꯤꯅ ꯋꯥꯔꯜꯄꯨꯜ꯫ ꯋꯥꯔꯜꯄꯨꯜ꯫ ꯁꯦꯝꯁꯪ꯫ ꯁꯤ ꯑꯩꯈꯣꯏꯒꯤ ꯁꯕꯃꯦꯔꯤꯟꯒꯤ ꯊꯣꯡꯅꯥꯎ, ꯑꯩꯈꯣꯏ ꯍꯤꯗꯒ ꯄꯥꯟꯕ ꯊꯣꯡꯅꯥꯎꯗꯣ ꯌꯥꯝ ꯃꯥꯜꯂꯦ ꯍꯥꯏꯕ ꯑꯩꯗꯤ꯫ ꯑꯗꯣ ꯁꯤꯗ ꯍꯥꯞꯆꯤꯜꯂ ꯎꯪꯈ꯭ꯔꯅꯤꯀꯣ꯫ ꯁꯤꯗ ꯑꯗꯨꯝ ꯎꯪꯉ ꯀꯪꯉ ꯑꯗꯨꯝ ꯀꯪꯉ ꯑꯗꯨꯝ ꯊꯣꯛꯂꯛꯑꯅꯤ꯫ ꯌꯥꯝ ꯅꯩꯕ ꯑꯦꯗꯚꯥꯟꯁ꯫ ꯀꯌꯥꯃꯨꯛ ꯄꯤꯒꯦ ꯁꯤꯁꯦ? ꯁꯤꯁꯦ ꯂꯩꯕꯨꯗꯤ 36ꯀ 300ꯃꯨꯛ ꯂꯩ꯫ 36ꯀ 300ꯃꯨꯛ꯫ ꯑꯣꯐꯔ ꯂꯥꯛꯀꯅꯤ ꯑꯗꯨꯝ ꯆꯥꯎꯅ꯫ ꯑꯣꯐꯔ ꯂꯥꯛꯀꯅꯤ꯫ ꯗꯤꯁꯀꯥꯎꯟ ꯀꯌꯥꯃꯨꯛꯀ ꯂꯩꯗꯣꯏꯅꯣ? ꯗꯤꯁꯀꯥꯎꯟ ꯑꯗꯨꯝ ꯃꯣꯏ ꯃꯣꯗꯦꯜ ꯑꯃꯒ ꯑꯃꯒ ꯃꯥꯟꯗꯦꯕ꯫ ꯗꯤꯁꯀꯥꯎꯟ ꯇꯪꯈꯥꯏ ꯇꯪꯈꯥꯏ ꯑꯗꯨꯝ꯫ ꯑꯩꯒꯤꯗꯤ ꯍꯌꯦꯡꯋꯥꯏ ꯑꯅꯧꯕꯤꯅ ꯃꯥꯏ ꯄꯨꯖꯔꯛꯑꯅꯤ꯫ ꯃꯥꯅꯦ, ꯃꯥꯅꯦ꯫ ꯑꯣ, ꯆꯥꯎꯋꯦ ꯁꯤꯗꯤ꯫ ꯋꯥꯎ꯫ ꯀꯔꯝꯕꯅ ꯐꯗꯣꯏꯅꯣ? ꯑꯅꯤꯁꯤꯃꯛ꯫ ꯀ꯭ꯋꯥꯂꯤꯇꯤꯁꯦ ꯃꯈꯜ ꯃꯈꯜꯅꯦꯕ ꯂꯩꯔꯤꯁꯤꯗ꯫ ꯑꯄꯥꯝ ꯑꯄꯥꯝꯕ ꯀ꯭ꯋꯥꯂꯤꯇꯤ ꯂꯧꯕ ꯌꯥꯅꯤ ꯀꯣ꯫ ꯁꯤꯅ ꯈꯔ ꯆꯥꯎꯕ ꯃꯥꯜꯂꯦꯀꯣ꯫ ꯈꯤꯇꯪ ꯆꯥꯎꯋꯦ꯫ ꯐꯗꯤ ꯐꯖꯩ ꯁꯤꯅ꯫ ꯕ꯭ꯂꯦꯛ ꯃꯆꯨ ꯑꯣꯏꯗꯣꯏꯔꯣ ꯁꯤꯅ? ꯀꯩꯅꯣ ꯍꯥꯏꯇꯥꯔꯦ, ꯗꯥꯔꯛ ꯄꯔꯄꯜ ꯍꯥꯏꯇꯥꯔꯦ꯫ ꯗꯥꯔꯛ ꯄꯔꯄꯜ꯫ ꯐꯖꯅꯤ ꯁꯤꯗꯤ꯫ ꯁꯤ ꯀꯌꯥꯃꯨꯛ ꯑꯣꯏꯒꯦ? ꯁꯤꯅ 5095 ꯂꯩꯕ꯫ 5095꯫ ꯌꯥꯔꯦ, ꯁꯤ ꯑꯣꯏꯅ ꯂꯧꯔꯒꯦ꯫ 400 ꯑꯣꯏꯗꯣꯏꯅꯦꯀꯣ꯫ ꯗꯤꯁꯀꯥꯎꯟꯕꯨꯗꯤ ꯌꯥꯝ ꯆꯥꯎꯅ ꯂꯥꯛꯀꯅꯤꯗ꯫ ꯗꯤꯁꯀꯥꯎꯟ ꯂꯥꯛꯀꯅꯤ ꯃꯌꯥꯝ꯫ ꯃꯣꯏꯁꯦ ꯃꯆꯨ ꯇꯔꯦꯠꯀꯤ ꯗꯤꯁꯀꯥꯎꯟ ꯌꯥꯝ ꯂꯩꯕ ꯃꯥꯜꯂꯦ ꯃꯌꯥꯝ꯫ ꯐꯖꯕꯁꯦ, ꯃꯁꯛ ꯐꯖꯕꯁꯦ ꯁꯤꯁꯨ ꯑꯗꯨꯝ ꯐꯖꯩꯌꯦꯕ꯫ ꯗꯨꯋꯦꯠꯇꯣ 400 mm꯫ ꯁꯣꯝ ꯅꯥꯀꯟ ꯁꯥꯏꯠꯁꯤꯅ ꯀꯔꯝꯕꯅ ꯈ꯭ꯋꯥꯏ ꯆꯥꯎꯔꯒ ꯀꯟꯕ ꯍꯦꯟꯗꯣꯏꯅꯣ? ꯀꯟꯕꯁꯦ꯫ ꯀꯩꯅꯣꯒꯤ ꯁꯤꯅ ꯈꯔ ꯐꯩ꯫ ꯁꯤꯁꯤꯅ ꯍꯦꯟ꯫ ꯔꯣꯕꯁꯇꯣꯁꯦ꯫ ꯁꯤꯁꯨ ꯔꯣꯕꯁ꯫ ꯆꯠꯁꯨ ꯆꯠꯄꯅꯦꯕ꯫ ꯑꯣ, ꯀꯨꯏꯅ ꯆꯠꯄ꯭ꯔꯥ ꯀꯃꯥꯏꯅ ꯇꯧꯒꯦ? ꯁꯤꯅꯁꯨ ꯈꯔ ꯀꯨꯏꯅ ꯆꯠꯄ꯫ ꯕꯣꯗꯤ ꯂꯤꯡꯕ ꯈꯣꯠꯄꯁꯨ ꯃꯥꯅ ꯍꯦꯟꯅ ꯁꯤꯁꯤꯅ ꯍꯦꯜꯂꯦꯕꯀꯣ꯫ ꯑꯣ, ꯁꯤꯅ ꯑꯃꯨꯛ ꯀꯌꯥ ꯑꯣꯏꯕ? ꯁꯤꯁꯤꯅ 5300ꯃꯨꯛ ꯂꯩ꯫ ꯑꯣꯀꯦ꯫ ꯑꯗꯣ 200 300ꯒ ꯈꯦꯠꯅꯔꯕꯗꯤ ꯑꯗꯨꯝ ꯀꯩꯝ ꯀꯥꯏꯗꯦ ꯀꯩꯅꯣ, ꯍꯥꯞꯆꯤꯟꯕ꯫ ꯁꯤꯁꯤꯅ ꯃꯁꯛꯇꯤ ꯐꯖꯕ, ꯑꯗꯨꯒ ꯃꯁꯛꯇꯤ ꯕ꯭ꯂꯦꯛ ꯑꯣꯏ꯫ ꯕ꯭ꯂꯦꯛ, ꯄꯔꯄꯜ ꯃꯆꯨꯅꯦ ꯍꯥꯏꯗꯥꯏꯅꯦ? ꯄꯔꯄꯜ꯫ ꯗꯤꯞ ꯄꯔꯄꯜ ꯑꯣꯏꯕ ꯃꯥꯜꯂꯦ꯫ ꯄꯔꯄꯜ ꯑꯣꯏꯔꯝꯗꯧ ꯃꯥꯜꯂꯦ꯫ ꯌꯥꯝ ꯁꯞꯄꯣꯔꯇꯤꯞ ꯑꯣꯏꯌꯦ ꯑꯩꯈꯣꯏ ꯃꯆꯨ ꯇꯔꯦꯠꯀꯤ ꯀꯩꯅꯣ ꯃꯌꯥꯝꯁꯦ, ꯑꯩꯈꯣꯏꯒꯤ ꯁ꯭ꯇꯥꯐꯁꯤꯡꯁꯦ ꯍꯥꯏꯇꯥꯔꯦ꯫ ꯁꯟꯖꯨꯗꯣ ꯃꯃꯥꯡꯗ ꯑꯩꯅ ꯏꯟꯇꯔꯚ꯭ꯌꯨ ꯂꯧꯋꯦ ꯁꯤꯒꯤ꯫ ꯑꯣ꯫ ꯈꯪꯕ꯭ꯔꯥ? ꯈꯪꯉꯦ꯫ ꯑꯁ, ꯃꯥꯅ ꯃꯆꯨ ꯇꯔꯦꯠꯇ ꯍꯥꯟꯅ ꯇꯧꯔꯝꯃꯦ ꯍꯥꯏꯌꯦ ꯃꯥꯁꯦ꯫ ꯇꯧꯔꯝꯃꯦ, ꯇꯧꯔꯝꯃꯦ꯫ 5300 ꯂꯩ, ꯗꯤꯁꯀꯥꯎꯟ ꯂꯥꯛꯀꯅꯤ ꯍꯥꯏꯌꯦ꯫ ꯁꯤ ꯂꯧꯔꯒꯦꯅꯦ ꯕ꯭ꯔꯣ, ꯈꯔ ꯐꯕꯁꯦ꯫ ꯈꯔ ꯐꯕꯁꯦ꯫ ꯈꯔ ꯐꯕ ꯑꯣꯏꯅ ꯂꯧꯔꯒꯦ꯫ ꯁꯤꯗ ꯑꯩꯈꯣꯏ ꯇꯦꯁ ꯇꯧꯅꯕ ꯑꯩꯈꯣꯏ ꯂꯧꯊꯣꯛꯈ꯭ꯔꯦ꯫ ꯈꯤꯇꯪ ꯐꯩ ꯍꯥꯏ, ꯁꯤꯁꯤꯅ ꯑꯐꯕꯁꯦ ꯑꯩꯅ ꯂꯧꯒꯦ ꯇꯧꯕꯅꯦ꯫ ꯂꯦꯞꯇꯣꯞꯁꯨ ꯃꯌꯥꯝ ꯂꯩꯔꯦ ꯃꯊꯛꯇ꯫ ꯂꯦꯞꯇꯣꯞꯁꯦ EMIꯒꯨꯝꯕ ꯂꯧꯕ ꯌꯥꯕ꯭ꯔꯥ? ꯁꯦꯝꯁꯪꯒꯤꯗꯤ ꯌꯥꯏ꯫ ꯁꯦꯝꯁꯪꯒꯤꯗꯤ ꯌꯥꯏ꯫ ꯍꯥꯟꯅꯗꯤ ꯂꯣꯏ ꯌꯥꯔꯝꯕꯅꯦꯕ꯫ ꯑꯣ꯫ ꯍꯟꯗꯛꯇꯤ ꯏꯔꯥꯡ ꯂꯩꯈꯤꯕꯗꯣ꯫ ꯁꯦꯝꯁꯪꯒꯤ EMI ꯂꯧꯒꯦ ꯍꯥꯏꯇꯥꯔꯗꯤ ꯗꯥꯎꯟ ꯄꯦꯃꯦꯟ ꯀꯌꯥꯃꯨꯛꯇꯤ ꯄꯤꯅꯤ? ꯗꯥꯎꯟ ꯄꯦꯃꯦꯟꯁꯦ ꯍꯥꯟꯅ ꯂꯣꯟ ꯍꯤꯁꯇ꯭ꯔꯤ ꯂꯩꯕ ꯗꯔꯀꯥꯔ ꯑꯃꯗꯤ ꯂꯩ꯫ ꯑꯩ ꯂꯣꯟ ꯍꯤꯁꯇ꯭ꯔꯤꯕꯨꯗꯤ ꯂꯩꯌꯦ꯫ ꯑꯗꯣ ꯍꯥꯟꯅ ꯄꯥꯟꯅꯦ ꯑꯙꯥꯔꯅꯦ ꯇꯧꯔ ꯆꯦꯛ ꯑꯃ ꯇꯧꯊꯣꯛꯑꯦꯅ꯫ ꯍꯣꯏ꯫ ꯑꯗꯨꯒ ꯑꯗꯨꯝ ꯌꯦꯡ ꯌꯥꯔꯦ꯫ ꯗꯥꯎꯟ ꯄꯦꯃꯦꯟ ꯃꯤ ꯑꯃꯒ ꯑꯃꯒ ꯃꯥꯟꯅꯔꯣꯏꯕ꯫ ꯍꯣꯏ꯫ ꯑꯗꯨꯅ ꯆꯦꯛ ꯇꯧꯗ꯭ꯔꯗꯤ꯫ ꯄꯦꯛ ꯇꯧꯕ ꯂꯣꯏꯈꯤꯗꯧꯔꯦꯀꯣ꯫ ꯗꯤꯁꯀꯥꯎꯟꯁꯨ ꯐꯅꯌꯥꯝ ꯄꯤꯕꯤꯔꯛꯑꯦ꯫ 5000 ꯇꯥꯕꯗꯣ ꯂꯨꯄꯥ 3000ꯒ ꯈꯔ ꯍꯦꯟꯅ ꯑꯗꯨꯝ ꯇꯥꯔꯒ ꯑꯗꯨꯃꯥꯏꯅ ꯄꯤꯕꯤꯔꯛꯑꯦꯀꯣ꯫ 3000 ꯑꯗꯨꯃꯥꯏꯅ ꯇꯥꯔꯛꯑꯦ꯫ ꯁꯤꯒꯤ ꯄ꯭ꯔꯥꯏꯁꯁꯦ ꯑꯩꯈꯣꯏ ꯃꯥꯅ ꯄꯥꯝꯒꯗ꯭ꯔꯥ ꯄꯥꯝꯃꯣꯏꯗ꯭ꯔꯥ ꯃꯌꯥꯝ ꯀꯃꯦꯟꯇ ꯍꯥꯏꯕꯤꯔꯝꯃꯣ꯫ ꯑꯗꯨꯒ ꯂꯥꯁꯇ ꯔꯤꯌꯦꯛꯁꯟ ꯌꯦꯡꯃꯤꯟꯅꯁꯤ꯫ Thank you. 3000 ꯁꯨꯃꯥꯏꯅ ꯒꯥꯔꯤ ꯃꯃꯥꯡꯗ ꯍꯥꯞꯄꯦꯀꯣ꯫ ꯆꯤꯟꯗꯤ ꯌꯥꯝ ꯆꯤꯜꯂꯦ, ꯒꯥꯔꯤ ꯁꯣꯔ ꯊꯤꯟꯕ ꯀꯣꯟꯅꯗꯦ, ꯑꯗꯨꯕꯨ ꯌꯨꯝ ꯌꯧꯅꯕ ꯑꯗꯨꯝ ꯊꯧꯔꯒꯦ꯫ Thank you ꯃꯁꯨꯗꯔꯦ꯫ ꯐꯖꯅ ꯀꯁꯇꯃꯔ ꯁꯥꯔꯚꯤꯁ ꯄꯤꯕꯤꯔꯒ ꯗꯤꯁꯀꯥꯎꯟꯁꯨ ꯌꯥꯝ ꯇꯧꯕꯤꯔꯦ꯫ ꯑꯗꯣ ꯑꯩꯈꯣꯏ ꯃꯥꯒꯤ ꯔꯤꯌꯦꯛꯁꯟ ꯑꯃꯨꯛ ꯌꯦꯡꯉꯁꯦ꯫ ꯃꯌꯥꯝ ꯑꯩꯈꯣꯏ ꯃꯥꯅ ꯂꯥꯛꯑꯝꯗ꯭ꯔꯤꯀꯣ꯫ ꯑꯗꯨꯒ ꯑꯩꯈꯣꯏꯒꯤ ꯁꯤꯒꯤ ꯐꯦꯟꯁꯦ ꯂꯩꯔꯦ꯫ ꯑꯗꯨꯒ ꯄꯥꯟꯈꯠꯈꯤꯒꯦ, ꯄꯥꯟꯈꯠꯂꯀꯥꯟꯗ ꯍꯣꯔꯦꯟ ꯂꯥꯛꯑꯀꯥꯟꯗ ꯀꯩ ꯑꯦꯛꯁꯄ꯭ꯔꯦꯁꯟ ꯂꯩꯒꯦꯅ ꯌꯦꯡꯁꯤ꯫ ꯄꯥꯟꯈꯠꯄ ꯑꯃꯨꯛ ꯍꯧꯗꯣꯔꯦ꯫ ꯑꯩꯈꯣꯏ ꯃꯥꯁꯨ ꯂꯩꯔꯝꯗ꯭ꯔꯦ ꯌꯨꯝꯗ꯫ ꯑꯁꯤ ꯑꯃꯨꯛ ꯄꯥꯟꯈꯠꯈꯤꯒꯦ꯫ ꯃꯁꯥ ꯂꯩꯔꯦ꯫ ꯃꯦꯅꯨꯋꯦꯜꯗꯗꯤ ꯂꯣꯏ ꯌꯥꯎꯅꯤꯕ꯫ ꯑꯗꯣ ꯄꯥꯕꯨꯡ ꯍꯩꯗꯤ ꯍꯩꯔꯝꯗꯧ ꯃꯥꯜꯂꯦ꯫ ꯑꯗꯨ ꯃꯈꯣꯛ ꯈꯔ ꯂꯩꯔꯅꯤ꯫ ꯃꯁꯥ꯫ ꯂꯩꯇꯦꯗ꯫ ꯌꯥ! ꯌꯦꯡꯉꯣ, ꯑꯩꯈꯣꯏ ꯃꯥꯒꯤ꯫ ꯑꯃ ꯂꯩꯔꯛꯏꯔꯣ ꯅꯪꯅ? ꯑꯩꯈꯣꯏ ꯃꯥꯒꯤꯅꯦ꯫ ꯀꯅꯥ ꯄꯤꯔꯛꯏꯕ ꯁꯤꯅ ꯑꯃꯨꯛ? ꯂꯩꯔꯤꯅꯤ ꯀꯩꯅꯣ, ꯀꯅꯥ ꯄꯤꯗꯣꯔꯤꯒꯦ? ꯑꯗꯩ ꯁꯤ ꯁꯦꯝꯃ ꯂꯣꯏꯔꯁꯤꯕꯨ ꯀꯩꯅꯣ ꯅꯪ ꯑꯃꯨꯛ? ꯑꯁꯤ ꯀꯃꯥꯏꯅꯒ ꯁꯦꯝꯗꯣꯔꯤꯒꯦ ꯁꯦ? ꯁꯦꯝ ꯌꯥꯕꯅꯤ꯫ ꯌꯥꯗꯦ꯫ ꯀꯣꯛꯁꯤ ꯁꯤꯜꯍꯜꯂ ꯌꯥꯏ꯫ ꯁꯤꯁꯦ ꯂꯩꯔꯛꯏꯅꯦ꯫ ꯑꯍꯟꯕꯁꯦ ꯑꯣꯏꯅ ꯇꯧꯔꯣꯅ꯫ ꯑꯩꯈꯣꯏ ꯐꯦꯁꯕꯨꯛꯅ ꯇꯣꯂꯣꯞ ꯄꯤꯔꯤꯁꯤꯗꯤ꯫ ꯁꯤꯁꯦ ꯅꯪ ꯑꯇꯥꯎꯕ ꯌꯥꯝ ꯆꯥꯒꯜꯂꯦ, ꯂꯩꯔꯛꯏꯅꯦ꯫ ꯑꯩ ꯗꯨꯀꯥꯟ ꯆꯠꯈꯠꯈꯤꯒꯦ꯫ ꯉꯥꯏꯈꯣ, ꯁꯤ ꯑꯝꯇ ꯌꯦꯡꯉꯣ ꯂꯥꯎ꯫ ꯑꯗꯨ ꯆꯦꯡ ꯂꯧꯁꯤ꯫ ꯆꯦꯡ ꯂꯧꯒꯦ ꯍꯥꯏꯔꯝꯃꯦ꯫ ꯐꯖꯗ꯭ꯔꯕꯣ ꯁꯦ? ꯍꯣꯔꯦꯟ ꯉꯥꯏꯍꯥꯛ ꯆꯥꯛ ꯆꯥ ꯇꯣꯛꯑ ꯂꯧꯔꯁꯤꯀꯣ꯫ ꯂꯧꯔꯁꯤ꯫ ꯐꯖꯩ ꯌꯥꯝꯅ꯫ ꯑꯁ, ꯅꯪ ꯄꯩꯁꯥ ꯌꯥꯝ ꯄꯥꯝꯃꯨꯏꯌꯦ꯫ 1000ꯒ 2ꯒ ꯀꯌꯥꯅꯣ? ꯅꯠꯇꯦ꯫ ꯂꯤꯁꯤꯡ ꯀꯌꯥꯅꯣ? ꯀꯌꯥꯅꯣ ꯌꯦꯡꯉꯣ, ꯁꯤ ꯔꯤꯁꯤꯞ ꯌꯥꯎꯈꯤꯕꯅꯦ꯫ ꯊꯣꯛꯄꯅꯤꯗꯀꯣ ꯅꯪ ꯇꯧꯔꯤꯁꯦ꯫ ꯑꯃ ꯁꯤꯁꯨ ꯄꯥꯝꯃꯨꯗ꯭ꯔꯥ ꯃꯥ ꯃꯃꯥꯡꯗꯩ? ꯍꯥ? ꯀꯩ ꯑꯃ ꯂꯩꯁꯟꯗꯣꯏꯔꯣ ꯁꯤꯗ? ꯃꯇꯣꯛ ꯁꯤ ꯍꯥꯞꯄꯒ ꯁꯤ ꯂꯩꯁꯟꯕ ꯃꯇꯝ꯫ ꯀꯩꯅꯣꯝꯃ ꯌꯥꯎ꯫ ꯍꯨꯃꯥꯡ ꯈꯨꯁꯧꯁꯦ ꯂꯩꯇ꯭ꯔꯦ ꯍꯥꯏꯁꯤꯅꯦ꯫ ꯄꯨꯔꯥ ꯑꯣꯝꯆꯥꯛꯅꯩ꯫ ꯌꯦꯡꯉꯣꯗꯅ꯫ ꯋꯥꯎ꯫ ꯁꯣꯝꯗ ꯁꯦꯝꯒꯠ ꯄꯥꯟꯈꯠꯄꯗꯤ ꯂꯣꯏꯔꯦꯀꯣ꯫ ꯍꯥꯞꯄꯒ ꯂꯣꯏꯔꯦ꯫ ꯑꯍꯥꯟꯕ ꯑꯣꯏꯕꯩꯅꯦ ꯑꯩꯈꯣꯏ ꯈꯤꯇꯪ ꯍꯩꯕ ꯋꯥꯠꯂꯤ꯫ ꯑꯗꯣ ꯍꯩꯔꯛꯑꯅꯤ꯫ ꯇꯧꯔꯦ꯫ ꯑꯁꯤꯒꯤꯁꯤꯅ ꯕꯤꯐꯣꯔꯅꯤ, ꯑꯗꯨꯒ ꯁꯤꯒꯤꯁꯤꯅ ꯑꯥꯐꯇꯔ꯫ ꯐꯦꯟ ꯃꯁꯛ ꯐꯖꯕꯤ ꯎꯪꯕ ꯌꯥꯕ꯭ꯔꯥ ꯌꯦꯡꯉꯁꯤ꯫ ꯑꯁ, ꯌꯥꯝ ꯅꯨꯡꯉꯥꯏꯌꯦ꯫ ꯑꯁ, ꯍꯤꯡꯗꯧ ꯃꯥꯜꯂꯦ꯫ ꯐꯔꯕ? ꯁꯤ ꯃꯈꯥꯗꯤ ꯀꯩꯝ ꯌꯥꯎꯗꯕ꯭ꯔꯣ? ꯀꯣꯚꯔ ꯍꯥꯞꯇꯕ꯭ꯔꯣ? ꯀꯣꯚꯔꯅꯤ ꯌꯥꯎꯔꯤꯗꯣ ꯀꯩꯅꯣ? ꯃꯈꯥꯗꯤ ꯑꯃ ꯌꯥꯎꯗꯕ꯭ꯔꯕ? ꯌꯥꯎꯗꯦ꯫ ꯍꯥ, ꯌꯥꯎꯗꯦ? ꯅꯨꯡꯉꯥꯏꯕ꯭ꯔꯥ ꯃꯤ? ꯌꯥꯝ ꯅꯨꯡꯉꯥꯏꯌꯦ꯫ ꯑꯃ ꯁꯤꯗꯤ ꯌꯥꯎꯋꯤꯗꯨꯗꯤ꯫ ꯑꯁꯤꯅ ꯑꯃꯅꯦ꯫ ꯑꯁꯤꯅ ꯀꯝꯄꯅꯤ ꯈꯦꯠꯅꯩ ꯀꯩꯅꯣ꯫ ꯑꯁꯤꯅ ꯗꯤꯕꯤꯌꯥꯅꯤ, ꯑꯗꯨꯒ ꯁꯤꯁꯤꯅ ꯑꯁꯤꯗꯤ ꯌꯦꯡꯉꯣ, ꯀꯩꯒꯤꯅꯣ ꯌꯦꯡꯉꯣ꯫ ꯁꯤꯅ ꯏꯟꯗꯤꯌꯥꯒꯤ꯫ ꯏꯟꯗꯤꯌꯥꯒꯤ ꯑꯣꯏꯔꯁꯨ ꯁꯤꯗꯤ ꯀꯩꯅꯣ? ꯁꯤꯅ ꯕꯖꯥꯖꯅꯦ ꯁꯤꯁꯨ꯫ ꯑꯗꯨꯅꯦ꯫ ꯑꯁ, ꯅꯨꯡꯉꯥꯏꯌꯦ ꯁꯤꯗꯤ꯫ ꯁꯤꯒꯦ ꯇꯧꯋꯦ ꯁꯥꯃꯟꯗꯅ ꯑꯩ꯫ ꯌꯥꯝ ꯀꯩꯅꯣ ꯇꯧ ꯊꯥꯏꯔꯣ ꯅꯪꯒꯤꯁꯦ? ꯀꯟꯅ ꯑꯗꯨꯝ ꯊꯥꯕꯅꯦ꯫ ꯍꯥ? ꯀꯟꯅꯅꯦ꯫ ꯅꯝꯕꯔ 3ꯗ ꯊꯥꯕꯅꯦ, ꯂꯩꯔꯒ ꯁꯥꯟꯅꯗꯣꯏꯅꯦ ꯁꯤꯅ ꯅꯝꯕꯔ 2, 1꯫ 1ꯁꯨ ꯑꯗꯨꯝ ꯌꯥꯕꯅꯦ꯫ 1ꯁꯨ ꯌꯥꯏꯌꯦ ꯀꯩꯅꯣ꯫ ꯌꯥꯝ ꯍꯧꯔꯀꯥꯟꯗ ꯑꯁ, ꯁ꯭ꯋꯥꯏꯗ ꯉꯥꯛꯇ ꯐꯝꯒꯦꯁꯦ꯫ ꯃꯉꯣꯟ ꯇꯨ ꯁꯤꯗꯩ ꯀꯩꯅꯣꯁꯦ ꯁꯦꯝꯗꯣꯛꯂꯒ ꯇꯥꯎꯔꯁꯦ꯫ ꯑꯩꯈꯣꯏꯁꯦ ꯏꯟꯁꯥꯡꯁꯦꯀꯣ꯫ ꯆꯥꯛꯇꯤ ꯂꯩꯔꯦ ꯌꯥꯔꯦ꯫ ꯅꯨꯡꯉꯥꯏꯇ꯭ꯔꯣ? ꯅꯨꯡꯉꯥꯏ ꯌꯥꯝꯅ꯫ ꯁꯤꯗꯤ ꯈꯨꯅꯨꯡꯉꯥꯏ ꯑꯃ ꯇꯧꯔꯦ꯫ ꯁꯥꯕꯅ ꯁꯤꯒꯦ ꯇꯧꯔꯦ, ꯑꯩꯈꯣꯏ ꯆꯥꯛꯈꯨꯝꯁꯦ ꯂꯩ ꯉꯝꯗꯦ꯫ ꯑꯗꯨꯒ ꯏꯕꯥꯅꯤ ꯆꯦꯡ ꯂꯧꯔꯨꯁꯦ꯫ ꯆꯥꯛ ꯆꯥ ꯇꯣꯛꯑ ꯂꯧꯔꯁꯤꯔꯥ? ꯆꯥꯛ ꯂꯥꯝꯃꯦ꯫ ꯍꯣꯏ, ꯆꯥꯛ ꯉꯥ ꯇꯧꯔꯣ, ꯆꯥꯛ ꯆꯥꯔꯁꯤ꯫